ꯍꯥꯏ ꯃꯌꯥꯝ꯫ ꯃꯌꯥꯝ, ꯉꯁꯤꯗꯤ ꯀꯩꯅꯣꯗ ꯆꯠꯇꯣꯔꯦ ꯑꯩꯈꯣꯏ, ꯐꯨꯂꯔ ꯇꯣꯔꯗ ꯆꯠꯇꯣꯔꯦ꯫ ꯐꯨꯂꯔ ꯇꯣꯔꯗ ꯄꯣꯠ ꯑꯃ ꯂꯩꯔꯨꯒꯦ, ꯑꯗꯨ ꯃꯌꯥꯝꯗꯁꯨ ꯑꯗꯨꯝ ꯌꯦꯡꯍꯟꯖꯔꯛꯀꯦ꯫ ꯑꯗꯣ ꯃꯌꯥꯝ, ꯀꯩ ꯍꯥꯏꯇꯥꯔꯦ, ꯍꯟꯗꯛꯁꯦ ꯅꯣꯡ ꯅꯤꯅꯤꯁꯦ ꯈꯤꯇꯪꯗꯤ ꯆꯠꯄ ꯈꯣꯠꯄꯁꯦ ꯑꯗꯨꯝ ꯑꯣꯏꯔꯅꯤ꯫ ꯈꯔ ꯆꯠꯄꯒꯤ ꯑꯗꯨꯝ ꯊꯕꯛ ꯈꯔꯗꯤ ꯊꯣꯛꯂꯛꯑꯅꯤ꯫ ꯀꯩꯅꯣ ꯍꯥꯏꯗꯤ, ꯑꯁꯨꯝ ꯍꯥꯏꯗꯤ, ꯀꯩ ꯍꯥꯏꯇꯥꯔꯦ, ꯃꯤꯁꯤꯡ ꯑꯗꯨꯝ ꯂꯥꯛꯀꯗꯕꯀꯣ, ꯄ꯭ꯔꯣꯒ꯭ꯔꯥꯝ ꯑꯃ ꯂꯩꯕ, ꯑꯗꯨꯗꯨꯅꯅꯦ, ꯑꯗꯨꯝ ꯀꯩ ꯍꯥꯏꯇꯥꯔꯦ, ꯈꯤꯇꯪꯗꯤ ꯆꯠꯊꯣꯛ ꯆꯠꯁꯤꯟ ꯑꯃ ꯑꯃ ꯊꯕꯛ ꯈꯔꯗꯤ ꯀꯜꯂꯦ꯫ ꯑꯗꯣ ꯑꯩꯁꯨ ꯍꯟꯗꯛꯇꯤ ꯈꯔꯗꯤ ꯆꯠꯂꯦ, ꯍꯥꯏꯗꯤ ꯃꯌꯥꯝꯁꯨ ꯑꯗꯨꯝ ꯈꯪꯕꯤꯔꯝꯒꯅꯤ, ꯍꯧꯖꯤꯛꯀꯥꯟꯗꯤ ꯑꯁꯨꯝ ꯀꯩꯅꯣꯅꯤꯅ, ꯃꯤ ꯃꯌꯥꯝ ꯇꯤꯟꯅꯕ ꯃꯇꯝꯅꯤꯗꯅꯀꯣ, ꯂꯨꯍꯣꯡꯕ ꯈꯣꯡꯗꯣꯡꯕ ꯂꯩꯗꯅꯀꯣ꯫ ꯁꯨꯝ ꯃꯊꯪ ꯃꯊꯪ ꯑꯩ ꯚꯤꯗꯤꯑꯣ ꯁꯨꯝ ꯍꯥꯞꯆꯔꯛꯀꯅꯤ, ꯀꯃꯥꯏ ꯀꯃꯥꯏꯅ ꯀꯩ ꯀꯩ ꯇꯧꯔꯤ ꯍꯥꯏꯗꯣ꯫ ꯑꯗꯨꯗꯣ ꯑꯍꯥꯟ ꯑꯍꯥꯟꯕꯗꯒꯤ ꯍꯥꯏꯗꯣꯛꯑꯗꯤ ꯅꯨꯡꯉꯥꯏꯇꯦꯗꯅꯀꯣ꯫ ꯑꯗꯨꯗꯨꯅ ꯑꯗꯣ ꯉꯁꯤꯗꯤ ꯑꯩ ꯐꯨꯂꯔ ꯇꯣꯔ ꯆꯠꯂꯨꯒꯦ꯫ ꯑꯗꯨꯝ ꯆꯠꯁꯦ꯫ ꯀꯩꯅꯣꯅꯤ, ꯑꯩꯒꯤ ꯃꯄꯥ ꯈꯛꯇꯅꯤ, ꯏꯆꯥꯅꯨꯄꯥꯗꯤ ꯁ꯭ꯀꯨꯜꯗ ꯂꯩꯍꯧꯔꯦ꯫ ꯑꯗꯨꯗꯨꯅꯅꯦ, ꯐꯖꯅ ꯍꯥꯏꯗꯤ ꯅꯦꯅꯥ ꯇꯥꯅ ꯁꯥꯟꯇꯤ ꯑꯣꯏꯅ ꯕꯖꯥꯔ ꯇꯧꯕ ꯈꯣꯠꯄ ꯍꯥꯏꯁꯤꯗꯤ ꯑꯣꯏꯔꯔꯣꯏ꯫ ꯁꯤꯗꯤ ꯐꯪꯗ꯭ꯔꯦ꯫ ꯀꯩꯅꯣ ꯍꯥꯏꯗꯤ ꯃꯥ ꯂꯥꯛꯄ ꯃꯇꯝꯅꯤꯅ ꯃꯊꯟꯇ ꯀꯃꯥꯏꯅ ꯂꯩꯅꯤꯅ ꯑꯃꯨꯛ ꯂꯧꯕ ꯈꯣꯠꯄ ꯆꯠꯄ꯫ ꯑꯗꯨꯅꯤꯗꯣ ꯍꯧꯖꯤꯛ ꯆꯠꯂꯤꯅꯤ꯫ ꯍꯧꯖꯤꯛ 11:30 ꯇꯥꯁꯜꯂꯛꯑꯦ꯫ ꯑꯗꯣ ꯑꯥ ꯌꯧꯔꯒ ꯄꯣꯠ ꯆꯩ ꯈꯔ ꯌꯦꯡꯉꯅꯤ꯫ ꯑꯗꯨꯒ ꯑꯗꯨꯝ ꯃꯌꯥꯝꯗꯁꯨ ꯎꯠꯆꯔꯛꯀꯦ꯫ ꯁꯨꯝ ꯃꯩꯇꯩꯒꯤ ꯗꯨꯀꯥꯟ ꯂꯩꯇ꯭ꯔꯥ ꯐꯨꯂꯔ ꯇꯣꯔꯗ, ꯑꯗꯨꯗꯒꯤ ꯑꯗꯨꯝ ꯂꯧꯗꯣꯏꯅꯦꯕ꯫ ꯑꯗꯨꯅꯤ ꯃꯌꯥꯝ, ꯑꯗꯨꯝ ꯃꯊꯪ ꯃꯊꯪ ꯌꯦꯡꯍꯟꯖꯔꯛꯀꯦ꯫ ꯑꯗꯣ ꯑꯗꯨꯝ ꯌꯦꯡꯃꯤꯟꯅꯁꯤ꯫ ꯍꯧꯖꯤꯛꯇꯤ ꯑꯩꯈꯣꯏ ꯀꯩꯅꯣ ꯌꯧꯔꯦ, ꯃꯣꯗꯨꯔꯥ ꯄꯨꯜ ꯂꯥꯜꯂꯦ꯫ ꯑꯥ ꯌꯧꯔꯒ ꯑꯃꯨꯛ ꯌꯦꯡꯍꯜꯂꯛꯑꯒꯦ꯫ ꯑꯗꯣ ꯃꯌꯥꯝ, ꯑꯩꯈꯣꯏ ꯍꯧꯖꯤꯛ ꯐꯨꯂꯔ ꯇꯣꯔ ꯌꯧꯔꯦ꯫ ꯑꯗꯣ ꯉꯁꯤꯁꯦ ꯕꯖꯥꯔ ꯑꯣꯏ ꯃꯥꯜꯂꯦ, ꯑꯗꯨꯗꯨꯅ ꯏꯟꯖꯥꯡ ꯅꯥꯄꯤꯁꯨ ꯃꯌꯥꯝ ꯌꯣꯜꯂꯝꯃꯤ, ꯃꯌꯥꯝꯗꯁꯨ ꯌꯦꯡꯍꯟꯖꯔꯛꯀꯦ꯫ ꯐꯨꯜ ꯀꯣꯕꯤ ꯐꯖꯅ ꯌꯣꯜꯂꯦ ꯃꯌꯥꯝ꯫ ꯑꯇꯩ ꯑꯇꯩꯁꯨ ꯑꯗꯨꯝ ꯌꯦꯡꯍꯟꯖꯔꯛꯀꯦ꯫ ꯃꯌꯥꯝ, ꯕꯖꯥꯔꯗ ꯃꯤꯃꯤ, ꯌꯣꯡꯆꯥꯛ, ꯀꯩꯀꯩ ꯌꯥꯝ ꯂꯩꯔꯦ꯫ ꯃꯣꯔꯣꯛ ꯑꯇꯦꯛꯄ ꯂꯩꯅꯀꯣ, ꯂꯩꯔꯦ ꯌꯥꯝꯅ꯫ কাকু, ফুলকপি কত করে কেজি? 20 টাকা। আওয়ার সময় নিব, হ্যাঁ। টমেটো কত করিয়া? 30 টাকা। ꯃꯌꯥꯝ ꯁꯤꯗ ꯄꯣꯠ ꯆꯩ ꯌꯥꯝ ꯍꯣꯡꯉꯤ꯫ ꯐꯨꯜꯀꯣꯕꯤ ꯀꯦꯖꯤꯗ ꯂꯨꯄꯥ 20ꯇꯅꯤ꯫ ꯑꯗꯣ ꯁꯤꯗ ꯀꯩꯅꯣꯁꯦ, ꯃꯃꯜꯁꯨ ꯁꯤꯗ ꯈꯔꯗꯤ ꯍꯣꯡꯉꯤ꯫ ꯑꯗꯨꯅ ꯍꯤꯟꯖꯥꯡ ꯅꯥꯄꯤ ꯃꯌꯥꯝꯁꯤ ꯌꯦꯡꯉꯨ꯫ ꯍꯥꯏ, ꯍꯥꯏ, ꯍꯥꯏ꯫ আচ্ছা দাদা, লাউ কত করিয়া? লাউ কোনটা নিতে হয়? যে কোনো একটা, মানে ছোট দেখিয়া। ছোট দেখে নি। তো এখন আমি ধরতে পারতাম না, আমি আইমু কিন্তু। আচ্ছা, ঠিক আছে, ঠিক আছে। আইতেছি। ঠিক আছে। ছোট মানে, ছোট আছে। কচি? হ্যাঁ, একদম কচি আছে। আচ্ছা, আচ্ছা, ঠিক আছে। ꯑꯗꯨꯅꯤ ꯃꯌꯥꯝ, ꯑꯣꯏꯃꯥ, ꯌꯣꯡꯆꯥꯛ ꯀꯔꯤ ꯀꯔꯤ ꯃꯔꯥꯡ ꯀꯥꯏ ꯐꯖꯅ꯫ ꯉꯁꯤꯁꯦ ꯕꯖꯥꯔ ꯅꯨꯃꯤꯠꯅꯤ꯫ ꯑꯗꯨꯗꯤ ꯍꯧꯖꯤꯛ ꯒꯣꯀꯨꯜꯒꯤ ꯗꯨꯀꯥꯟꯗ ꯍꯥꯟꯅ ꯆꯪꯉꯒꯦ꯫ ꯁꯤꯗ ꯂꯩꯔꯦ ꯒꯣꯀꯨꯜꯒꯤ ꯗꯨꯀꯥꯟ, ꯒꯣꯀꯨꯜ ꯍꯦꯟꯂꯨꯝ ꯁ꯭ꯇꯣꯔ꯫ ꯃꯌꯥꯝ ꯎꯔꯝꯒꯗ꯭ꯔꯥ ꯈꯪꯗꯦ, ꯆꯪꯉꯒꯦ ꯁꯤꯗ꯫ ꯑꯗꯨꯒ ꯑꯁꯤ ꯃꯌꯥꯝ ꯃꯥꯒꯤ ꯗꯨꯀꯥꯟꯗ ꯂꯥꯛꯄꯤꯌꯨ꯫ ꯁꯦ ꯀꯀꯥꯁꯤꯒꯤ ꯗꯨꯀꯥꯟꯗ ꯐꯤ ꯐꯖ ꯐꯖꯕ ꯌꯥꯝ ꯂꯩꯔꯦ, ꯑꯩꯁꯨ ꯂꯧꯕ ꯂꯥꯛꯏꯅꯤ꯫ ꯑꯗꯣ ꯑꯩ ꯑꯝꯇ ꯂꯧꯈꯤꯒꯦ ꯐꯤ ꯑꯗꯨꯝ꯫ ꯑꯗꯨ ꯃꯌꯥꯝ ꯁꯤꯗ ꯑꯃꯨꯛ ꯇꯣꯞ ꯃꯌꯥꯝ ꯂꯩꯔꯦ ꯐꯖ ꯐꯖꯕ꯫ ꯑꯗꯣ ꯁꯦ ꯁꯤꯒꯨꯝꯕꯁꯦ ꯑꯩꯕꯨꯗꯤ ꯂꯧꯔꯦ, ꯑꯍꯨꯝ ꯃꯔꯤ ꯂꯧꯔꯦ ꯁꯤꯒꯨꯝꯕ꯫ ꯑꯗꯣ ꯁꯤꯗ ꯂꯥꯛꯑꯒ ꯃꯌꯥꯝꯁꯨ ꯂꯧꯕꯤꯔꯣ꯫ ꯁꯤꯗ ꯃꯌꯥꯝ ꯂꯩꯔꯦ, ꯃꯆꯨ ꯐꯖ ꯐꯖꯕ ꯑꯇꯣꯞ ꯑꯇꯣꯞꯄ ꯃꯆꯨ ꯃꯌꯥꯝ ꯂꯩꯁꯦ꯫ ꯑꯗꯨꯅꯤ, ꯑꯗꯣ ꯃꯊꯪ ꯃꯊꯪ ꯑꯃꯨꯛ ꯌꯦꯡꯍꯜꯂꯛꯑꯒꯦ꯫ ꯃꯌꯥꯝ, ꯑꯩ ꯌꯨꯝꯗ ꯂꯥꯛꯑꯦ ꯍꯧꯖꯤꯛ, ꯀꯩꯅꯣꯗꯒꯤ, ꯂꯈꯤꯄꯨꯔꯗꯒꯤ꯫ ꯂꯈꯤꯄꯨꯔ ꯍꯥꯏꯗꯤ ꯐꯨꯂꯔꯇꯣꯔ ꯍꯥꯏꯇꯥꯔꯦ, ꯅꯠꯇ꯭ꯔꯥ? ꯑꯗꯣ ꯃꯌꯥꯝ, ꯑꯩꯅ ꯉꯁꯤ ꯃꯦꯟ ꯃꯔꯨ ꯑꯣꯏꯅ ꯑꯩꯅ ꯂꯧꯕ ꯆꯠꯂꯨꯏꯁꯦ ꯑꯁꯤꯒꯤ ꯀꯥꯡꯈꯟꯁꯦ ꯃꯌꯥꯝ ꯀꯣ꯫ ꯁꯤ ꯀꯥꯡꯈꯟꯁꯦ ꯃꯌꯥꯝꯁꯦ ꯁꯟꯗꯣꯛꯑꯒ ꯌꯦꯡꯉꯦ ꯍꯥꯏꯕꯅꯦ꯫ ꯆꯥꯛꯐꯥꯎ ꯆꯥꯗ꯭ꯔꯤ ꯍꯧꯖꯤꯛ꯫ ꯄꯨꯡ ꯀꯌꯥ ꯇꯥꯔꯦ? ꯄꯨꯡ 3:30 ꯇꯥꯔ ꯃꯥꯜꯂꯦ꯫ ꯑꯗꯣ ꯁꯤꯅꯤ ꯃꯌꯥꯝ ꯀꯥꯡꯈꯟꯁꯦ꯫ ꯁꯤꯃ ꯀꯥꯡꯈꯟꯁꯦ ꯌꯥꯝ ꯐꯖꯩ, ꯃꯆꯨꯁꯨ ꯐꯖꯗ꯭ꯔꯥ? ꯑꯣꯔꯦꯟꯖ ꯀꯂꯔꯅꯤ꯫ ꯑꯩ ꯌꯥꯝ ꯄꯥꯝꯖꯕ ꯃꯆꯨ ꯃꯌꯥꯝꯁꯦ ꯐꯖꯗ꯭ꯔꯥ? ꯑꯁꯤꯁꯦ ꯂꯧꯔꯛꯑꯦ꯫ ꯑꯗꯨꯗꯒꯤ ꯑꯗꯨꯗꯒꯤꯗꯤ ꯃꯌꯥꯝ ꯃꯦꯍꯦꯟꯗꯤ ꯀꯥꯡꯈꯟ ꯁꯦꯠꯇ ꯂꯧꯕ ꯆꯠꯂꯨꯏꯅꯦꯕꯀꯣ꯫ ꯑꯗꯨꯗꯒꯤꯗꯤ ꯁꯤꯒꯤ, ꯑꯁꯤꯁꯦ, ꯑꯁꯤꯃꯨꯛ ꯂꯧꯖꯔꯛꯑꯦ꯫ ꯁꯤ ꯏꯅꯐꯤꯁꯦ ꯑꯩꯒꯤ ꯐꯅꯦꯛ ꯂꯩꯁꯦ ꯀꯂꯔ ꯀꯣ, ꯑꯗꯨꯗꯨꯒ ꯁꯤꯁꯤꯒ ꯁꯦꯠꯅꯕꯒꯤ꯫ ꯑꯗꯨꯗꯒꯤꯗꯤ ꯑꯁ, ꯀꯩꯅꯣ, ꯀꯣ, ꯈ꯭ꯋꯥꯏꯗꯒꯤ ꯐꯖꯕꯁꯦ ꯀꯣꯟ ꯄꯨꯊꯣꯔꯛꯀꯦ ꯍꯥꯏꯕ ꯑꯩ꯫ ꯀꯣ, ꯑꯁꯤꯁꯤꯁꯨ ꯂꯧꯔꯤꯅꯦꯕꯀꯣ꯫ ꯑꯩꯅ ꯄꯥꯝꯖꯃꯟꯈꯤꯗꯅ ꯍꯧꯖꯤꯛ ꯍꯦꯛꯇ ꯏꯟꯁꯤꯜꯂꯒ ꯍꯦꯛꯇ ꯚꯤꯗꯤꯑꯣꯁꯦ ꯀꯥꯞꯄꯕꯅꯤ꯫ ꯑꯗꯣ ꯁꯤ ꯑꯃ ꯔꯦꯗꯁꯦ ꯑꯅꯤ, ꯑꯗꯨꯒꯩꯗꯤ ꯁꯤ ꯕ꯭ꯂꯨꯁꯦ ꯑꯅꯤ, ꯑꯗꯨꯒꯤ ꯁꯦ ꯌꯦꯜꯂꯣ, ꯑꯗꯨꯗꯒꯤꯗꯤ ꯔꯦꯗ ꯑꯩꯅ ꯑꯅꯤ ꯍꯥꯏꯕꯗꯣꯀꯣ꯫ ꯑꯗꯣ ꯑꯁꯤꯒ ꯑꯃꯈꯛꯇ ꯂꯧꯔꯛꯄꯅꯤ꯫ ꯁꯤꯗ ꯂꯩꯔꯦ꯫ ꯁꯤꯁꯦ ꯑꯩ ꯑꯗꯨꯝ ꯀꯩꯅꯣ, ꯍꯥꯏꯗꯤ ꯃꯆꯨꯁꯦ ꯐꯖꯩꯌꯦꯅꯅꯦ ꯁꯤ ꯂꯧꯔꯛꯏꯅꯦꯕꯅꯦ꯫ ꯑꯗꯨꯗꯩꯗꯤ ꯐꯨꯔꯤꯠ ꯀꯥꯏ ꯆꯠꯈ꯭ꯔꯦ? ꯁꯤꯒꯨꯝꯕ ꯐꯨꯔꯤꯠꯁꯦ ꯑꯃ, ꯑꯅꯤ, ꯑꯍꯨꯝ, ꯃꯔꯤꯅꯤ ꯂꯧꯔꯛꯏꯕ꯫ ꯑꯗꯣ ꯑꯃꯗꯤ ꯁꯣꯝꯗ ꯀꯩꯅꯣ ꯇꯧꯈ꯭ꯔꯦ, ꯏꯅꯥꯎꯅꯨꯄꯤꯅ ꯃꯥ ꯇ꯭ꯔꯥꯏ ꯇꯧꯔꯤ, ꯇꯧꯖꯔꯁꯅꯨ꯫ ꯁꯤꯒꯨꯝꯕ ꯐꯨꯔꯤꯠꯁꯦ ꯃꯌꯥꯝ ꯂꯤꯠꯄ ꯌꯥꯝ ꯅꯨꯡꯉꯥꯏꯕꯅꯤ, ꯑꯩꯈꯣꯏ ꯃꯧꯒꯤ ꯑꯣꯏꯅ, ꯂꯩꯁꯥꯕꯤꯒꯤꯁꯨ ꯑꯣꯏꯅ, ꯐꯅꯦꯛ ꯃꯊꯛꯇ ꯁꯦꯠꯄ ꯈꯣꯠꯄꯒꯤꯀꯣ꯫ ꯁꯤꯁꯦ ꯐꯖꯩ ꯌꯥꯝꯅ ꯐꯤꯒꯔꯁꯦ꯫ ꯁꯤ ꯁꯦꯠꯂꯒ, ꯑꯗꯣ ꯁꯤ ꯔꯦꯗꯁꯦ, ꯁꯤ ꯃꯌꯥꯝ ꯑꯩꯒꯤꯕꯨꯗꯤ ꯅꯠꯇꯦꯗ, ꯁꯤ ꯔꯦꯗꯁꯦ ꯁꯨ ꯑꯩꯅ ꯂꯧꯕꯤꯔꯛꯏꯅꯤ ꯏꯅꯥꯎꯅꯨꯄꯤꯒꯤ꯫ ꯑꯗꯣ ꯁꯤꯁꯦ ꯃꯥꯅꯅꯦ, ꯃꯥꯗꯣ ꯆꯠꯄꯗꯣ ꯁꯪꯗꯕ, ꯑꯗꯨꯗꯨꯅ ꯑꯩꯉꯣꯟꯗ ꯂꯧꯕꯤꯔꯛꯑꯣ ꯆꯤꯆꯦꯅ ꯃꯥꯅ ꯇꯥꯛꯄꯤꯅꯦꯕ ꯑꯩꯉꯣꯟꯗ꯫ ꯁꯤ ꯂꯧꯔꯛꯏꯅꯤ ꯃꯌꯥꯝ꯫ ꯐꯖꯕ꯭ꯔꯥ? ꯑꯁꯤ ꯂꯩꯖꯔꯦꯀꯣ꯫ ꯑꯗꯨꯒꯩꯗꯤ ꯎꯠꯅꯤꯡꯉꯥꯏꯁꯦ ꯂꯩꯔꯛꯇ꯭ꯔꯦ꯫ ꯑꯂꯣꯏꯕꯗ ꯑꯩꯒꯤ ꯈ꯭ꯋꯥꯏꯗꯒꯤ ꯀꯩꯅꯣ ꯑꯣꯏꯕꯁꯦ ꯑꯩ ꯎꯠꯆꯔꯛꯑꯒꯦ꯫ ꯁꯤꯗ ꯂꯩꯖꯔꯦ, ꯑꯩꯅ ꯈ꯭ꯋꯥꯏꯗꯒꯤ ꯄꯥꯝꯖꯅ ꯂꯧꯖꯔꯛꯄ ꯁꯦ꯫ ꯁꯤꯅꯤ ꯃꯌꯥꯝ꯫ ꯁꯦ, ꯃꯌꯥꯝꯁꯨ ꯎꯔꯒ ꯈꯪꯕꯤꯔꯝꯃꯅꯤ꯫ ꯁꯤꯁꯦ꯫ ꯑꯗꯣ ꯑꯁꯤꯁꯦ ꯂꯧꯔꯛꯑꯦꯕꯀꯣ꯫ ꯑꯩꯗꯤ ꯑꯁꯦꯡꯕꯩꯗꯤ ꯑꯩꯁꯦ ꯀꯥꯡꯈꯟꯁꯦ ꯈꯛꯇ ꯂꯧꯕ ꯆꯠꯄꯤꯅꯦꯕꯅꯦ꯫ ꯑꯗꯣ ꯁꯤꯁꯦ ꯂꯩꯔꯝꯕꯗꯣ ꯉꯁꯥꯏ ꯒꯣꯀꯨꯜꯒꯤ ꯗꯨꯀꯥꯟꯗ ꯑꯩꯅꯁꯨ ꯃꯌꯥꯝꯗ ꯌꯦꯡꯍꯟꯕꯗꯣ ꯚꯤꯗꯤꯑꯣꯗ꯫ ꯑꯗꯨꯗꯨꯒꯅꯦ ꯁꯤꯁꯦ ꯑꯩ ꯄꯥꯝꯃꯦꯕ ꯌꯥꯝꯅ, ꯈꯪꯕ꯭ꯔꯥ? ꯑꯩꯈꯣꯏ ꯃꯅꯥꯎꯒꯤꯁꯨ ꯂꯩ ꯁꯨꯃꯥꯏꯅ ꯇꯧꯕ, ꯃꯥꯏꯗꯨꯅ ꯃꯄꯥꯟꯁꯤꯒ ꯌꯦꯜꯂꯣ ꯀꯂꯔ ꯑꯣꯏ ꯃꯥꯜꯂꯦ, ꯅꯠꯇ꯭ꯔꯥ? ꯌꯦꯜꯂꯣ ꯀꯂꯔ꯫ ꯑꯗꯣ ꯃꯥꯒꯤꯗꯤ ꯀꯩ ꯍꯥꯏꯅꯤ, ꯌꯥꯝ ꯏꯁꯄꯤꯁꯦꯜ ꯑꯣꯏꯗꯣꯏꯅꯤ ꯃꯥꯏꯗꯨꯗꯤ ꯐꯤꯗꯣ꯫ ꯑꯩꯒꯤꯗꯤ ꯁꯤꯕꯨꯗꯤ ꯑꯗꯨꯝ ꯀꯩ ꯍꯥꯏꯇꯥꯔꯦ, ꯈꯔ ꯊꯣꯛꯀꯗꯕ ꯁꯨꯝ ꯂꯩꯌꯦꯕꯅꯦ, ꯑꯗꯨꯒꯤ ꯁꯨꯝ ꯂꯧꯔꯛꯏꯅꯤ꯫ ꯌꯥꯝ ꯍꯔꯥꯎꯔꯦ ꯑꯩ ꯁꯤ ꯂꯧꯔꯛꯄꯁꯦ꯫ ꯑꯗꯨꯅꯤ ꯃꯌꯥꯝ, ꯑꯗꯣ ꯐꯤꯁꯤꯡꯁꯤꯗꯤ ꯀꯩ ꯍꯥꯏꯅꯤ, ꯌꯥꯝ ꯇꯥꯡꯈꯠꯂꯝꯃꯦ, ꯍꯥꯟꯅꯒ ꯃꯥꯟꯅꯗ꯭ꯔꯦ꯫ ꯑꯗꯣ ꯎꯠꯄꯁꯦ ꯂꯣꯏꯔꯦ ꯍꯧꯖꯤꯛ꯫ ꯑꯗꯩꯗꯤ ꯍꯧꯖꯤꯛ ꯑꯩꯅ ꯎꯠꯆꯔꯛꯇꯣꯏꯁꯦ, ꯅꯪ ꯑꯗꯨꯝ ꯂꯩꯔꯣ ꯑꯗꯨꯃꯥꯏꯅ꯫ ꯁꯤꯁꯦ ꯃꯌꯥꯝ, ꯁꯦ ꯃꯌꯥꯝ ꯌꯦꯡꯉꯨꯅꯦ꯫ ꯐꯒꯗꯕ ꯃꯥꯟꯕ꯭ꯔꯥ? ꯁꯦ ꯂꯧꯔꯛꯏꯅꯤ ꯃꯌꯥꯝ꯫ ꯑꯁꯤꯁꯦ ꯌꯣꯡꯆꯥꯛꯁꯦ ꯀꯅꯥ ꯀꯅꯥ ꯌꯣꯡꯆꯥꯛ ꯄꯥꯝꯃꯤ? ꯑꯍꯥꯟꯕ ꯀꯨꯝꯁꯤꯒꯤ ꯑꯍꯥꯟꯕ ꯃꯔꯨꯝ ꯆꯪꯕꯁꯦ ꯑꯍꯥꯟꯕ ꯆꯥꯕ ꯑꯣꯏꯗꯣꯏꯅꯤ꯫ ꯑꯗꯨꯅꯤꯗ, ꯑꯩꯈꯣꯏꯗꯤ ꯀꯩꯅꯣ ꯄꯥꯄꯣꯔ ꯄꯥꯅꯥ ꯀꯩꯀꯥ ꯈꯔ ꯆꯥꯎꯋꯦꯕ꯫ ꯑꯗꯨꯅꯤ ꯃꯌꯥꯝ, ꯑꯗꯣ ꯍꯧꯖꯤꯛ ꯑꯩ ꯀꯩꯅꯣ ꯇꯧꯔꯒꯦ, ꯆꯥꯛ ꯆꯥꯅꯕ ꯇꯧꯔꯒꯦ꯫ ꯆꯥꯛ ꯆꯥꯗ꯭ꯔꯤ, ꯌꯥꯝ ꯋꯥꯔꯦ꯫ ꯃꯌꯥꯝ꯫ ꯑꯗꯣ ꯃꯌꯥꯝ, ꯑꯩꯁꯨ ꯃꯊꯪ ꯃꯊꯪ ꯚꯤꯗꯤꯑꯣꯁꯦ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯃꯌꯥꯝ꯫ ꯃꯊꯪ ꯃꯊꯪ ꯚꯤꯗꯤꯑꯣꯁꯦ ꯌꯦꯡꯍꯜꯂꯛꯇꯣꯏꯅꯤ꯫ ꯕꯥꯏ ꯕꯥꯏ ꯃꯌꯥꯝ꯫